ꯑꯩꯈꯣꯏ ꯍꯧꯖꯤꯛ ꯂꯩꯔꯤꯕ ꯃꯐꯝ ꯑꯁꯤꯅ ꯑꯩꯈꯣꯏꯒꯤ ꯄꯣꯔꯣꯝꯄꯥꯠ ꯍꯥꯏꯕ ꯇꯥꯔꯦ ꯄꯣꯔꯣꯝꯄꯥꯠꯀꯤ ꯔꯣꯗ ꯍꯥꯏꯕ ꯇꯥꯔꯦ ꯑꯩꯈꯣꯏꯒꯤ ꯁꯣꯝ ꯅꯥꯀꯟꯗ ꯑꯦꯜꯂꯤꯑꯅ ꯑꯩꯈꯣꯏ ꯌꯥꯝꯅ ꯍꯥꯎꯕ ꯀꯦꯛ ꯍꯥꯏꯕ ꯃꯐꯝ ꯑꯃ ꯂꯩꯔꯦ ꯅꯥꯀꯟꯗꯅ ꯑꯩꯈꯣꯏ ꯁꯤꯗ SBI ꯑꯩꯈꯣꯏꯒꯤ ꯕꯦꯡ ꯂꯩꯔꯦ ꯑꯗꯣ ꯑꯩꯈꯣꯏ ꯂꯝꯕꯤꯁꯦ ꯌꯥꯝꯅ ꯐꯖꯕ ꯍꯥꯏꯕ ꯇꯥꯔꯦ ꯌꯥꯝ ꯊꯤꯅ ꯐꯖꯃꯟꯗꯅ ꯑꯩꯈꯣꯏ ꯂꯝꯕꯤꯁꯦ ꯅꯝꯃꯛꯄꯅꯦ ꯍꯥꯏꯇꯥꯔꯦ ꯑꯩꯈꯣꯏ ꯂꯝꯕꯤꯁꯤꯗ ꯒꯥꯔꯤ ꯊꯧꯔ ꯆꯠꯄꯅꯦ ꯑꯗꯣ ꯂꯝꯕꯤꯁꯦ ꯌꯥꯝ ꯐꯖꯕ ꯍꯥꯏꯇꯥꯔꯦ ꯌꯦꯡꯕꯗ ꯌꯥꯝ ꯅꯨꯡꯉꯥꯏꯕ ꯑꯃꯗꯤ ꯑꯣꯏ ꯑꯩꯈꯣꯏꯒꯤ ꯃꯅꯤꯄꯨꯔꯗ ꯂꯩꯔꯤꯕ ꯃꯤꯑꯣꯏꯁꯤꯡꯁꯤꯁꯨ ꯒꯥꯔꯤ ꯊꯧꯕꯗ ꯑꯩꯈꯣꯏꯒꯤ ꯌꯥꯝ ꯍꯩꯕ ꯑꯃ ꯆꯪꯉꯦ ꯊꯩꯔ ꯂꯝꯕꯤꯗꯒ ꯆꯠꯂꯤꯁꯦ ꯑꯩꯈꯣꯏꯒꯤ ꯀꯣꯏꯂꯥꯁ ꯈꯤꯇꯪ ꯎꯕꯗ ꯊꯩꯔ ꯆꯠꯂꯒ ꯑꯩꯈꯣꯏꯒꯤ ꯑꯀꯨꯠꯄ ꯑꯩꯈꯣꯏꯒꯤ ꯂꯝꯕꯤꯁꯤꯗꯅ ꯊꯧꯖꯟꯕꯤꯗ꯭ꯔꯦ ꯑꯗꯣ ꯁꯤ ꯈꯔ ꯉꯥꯛꯑꯒ ꯌꯣꯛꯄ ꯑꯗꯨꯝ ꯌꯥꯔꯅꯤ ꯂꯝꯕꯤꯁꯦꯀꯣ ꯑꯩꯈꯣꯏ ꯁꯦꯝꯃꯣꯁꯨ ꯍꯥꯏꯖꯔꯣꯏ ꯁꯦꯝꯅꯁꯨ ꯍꯥꯏꯕꯤꯔꯣꯏ ꯑꯩꯈꯣꯏ ꯑꯗꯨꯝ ꯌꯦꯡꯕꯗ ꯌꯥꯝ ꯐꯖꯕ ꯍꯥꯏꯇꯥꯔꯦꯀꯣ ꯌꯦꯡꯕꯗ ꯑꯩꯈꯣꯏ ꯑꯁꯨꯛꯀꯤ ꯃꯇꯤꯛ ꯐꯖꯩ ꯑꯩꯈꯣই ꯗ꯭ꯔꯥꯏꯚꯔꯁꯤꯡꯁꯤꯁꯨ ꯃꯅꯤꯄꯨꯔꯗ ꯂꯩꯔꯤꯕ ꯗ꯭ꯔꯥꯏꯚꯔꯁꯤꯡꯁꯤ ꯇ꯭ꯔꯦꯅꯤꯡ ꯂꯣꯏ ꯇꯧꯔꯕꯅꯦ ꯍꯥꯏꯇꯥꯔꯦ ꯁꯤ ꯇ꯭ꯔꯦꯅꯤꯡ ꯇꯧꯗ꯭ꯔꯁꯨ ꯌꯥꯔꯦ ꯑꯗꯨꯝ ꯍꯩꯔꯕ ꯃꯁꯥꯅ ꯑꯗꯨꯝ ꯍꯩꯖꯔꯦꯕ ꯑꯩꯈꯣꯏ ꯁꯤꯗ ꯒꯥꯔꯤ ꯆꯠꯂꯤ ꯃꯌꯥꯝꯁꯦ ꯑꯩꯈꯣꯏꯒꯤ ꯊꯩꯔ ꯆꯠꯇꯣꯏꯅꯦ ꯗꯦꯀꯣꯔꯦꯁꯟꯅꯦ ꯑꯩꯈꯣꯏ ꯁꯤꯗ ꯂꯩꯔꯤꯁꯦ ꯂꯝꯕꯤ ꯃꯌꯥꯏꯁꯤꯗ ꯂꯩꯔꯤꯁꯦ ꯗꯦꯀꯣꯔꯦꯁꯟ ꯍꯥꯏꯇꯥꯔꯦ ꯅꯨꯡꯒꯨꯝꯕ ꯂꯩꯕ ꯑꯅꯥꯕ ꯍꯥꯏꯇꯥꯔꯦ ꯅꯨꯡ ꯂꯩꯕ ꯑꯅꯥꯕꯁꯤꯡꯅꯒ ꯁꯤ ꯂꯝꯕꯤꯁꯤꯗ ꯑꯣꯛꯇꯣꯒ ꯇꯣꯡꯉꯒ ꯑꯍꯨꯝ ꯃꯔꯤꯛꯇꯪ ꯆꯠꯂꯕꯀꯣ ꯑꯩꯈꯣꯏ ꯅꯨꯡꯗꯪ ꯅꯠꯇꯕ ꯀꯦꯜꯂꯛꯄꯗꯣꯏꯁꯦ ꯑꯩꯈꯣꯏꯒꯤ ꯅꯨꯡ ꯌꯥꯎꯕ ꯄꯥꯠ ꯍꯥꯏꯇꯥꯔꯦꯀꯣ ꯄꯥꯠꯇꯨꯒ ꯄꯨꯂꯞ ꯀꯦꯜꯂꯛꯀꯅꯦꯕ ꯑꯗꯨꯅ ꯑꯍꯨꯝ ꯃꯔꯤꯛꯇꯪ ꯆꯠ ꯇꯥꯔꯗꯤ ꯀꯅꯥꯒꯨꯝꯕ ꯅꯨꯡ ꯂꯩꯕ ꯑꯣꯏꯇꯥꯔꯗꯤ ꯁꯤ ꯂꯝꯕꯤ ꯄꯣꯔꯣꯝꯄꯥꯠꯀꯤ ꯑꯩꯈꯣꯏꯒꯤ ꯄꯣꯔꯣꯝꯄꯥꯠꯁꯤ SBI ꯕꯦꯡ ꯂꯩꯔꯦ ꯑꯗꯒꯤ ꯂꯤ ꯀꯦꯛ ꯂꯩꯔꯦ ꯁꯤꯒꯤ ꯃꯦꯟ ꯔꯣꯗꯁꯤꯗ ꯑꯗꯨꯝ ꯆꯠꯄꯤꯌꯨ ꯑꯗꯣ ꯑꯩꯈꯣꯏ ꯑꯗꯨꯝ ꯅꯨꯡꯁꯦ ꯁꯣꯏꯗ꯭ꯔꯦ ꯑꯍꯨꯝ ꯃꯔꯤꯛꯇꯪ ꯆꯠꯄ ꯑꯗꯨꯝ ꯀꯦꯟꯒꯅꯤ ꯅꯨꯡꯁꯦ ꯅꯨꯡꯒꯤ ꯄꯥꯠ ꯍꯥꯏꯇꯥꯔꯦ ꯄꯥꯠ ꯁꯔꯨꯛꯇ ꯀꯦꯜꯂꯛꯄ ꯁꯣꯏꯗ꯭ꯔꯕꯅꯤ ꯃꯌꯥꯝ ꯌꯦꯡꯕꯤꯌꯨ ꯂꯝꯕꯤꯁꯦ ꯑꯁꯨꯛꯀꯤ ꯃꯇꯤꯛ ꯐꯖꯩ ꯌꯦꯡꯕꯗ ꯌꯥꯝ ꯅꯨꯡꯉꯥꯏꯖꯕ ꯂꯝꯕꯤꯅꯤ ꯐꯖꯃꯟꯕꯒꯤ ꯚꯤꯗꯤꯑꯣꯁꯤꯁꯨ ꯅꯝꯖꯕꯅꯤ ꯑꯩꯈꯣꯏ ꯁꯨꯃꯥꯏꯅ ꯂꯝꯕꯤꯁꯦ ꯐꯖꯔꯝꯗꯗꯤ ꯅꯝꯁꯨ ꯅꯝꯃꯣꯏ ꯌꯥꯝ ꯑꯁ ꯂꯝꯕꯤ ꯃꯌꯥꯗꯒ ꯇꯧꯔꯒ ꯑꯩꯈꯣꯏꯒꯤ ꯂꯣꯛꯇꯥꯛꯀ ꯂꯩꯖꯔꯦ ꯑꯁ ꯉꯥꯒ ꯊꯥꯗꯔꯗꯤꯀꯣ ꯉꯥꯒ ꯐꯖ ꯆꯥꯎꯅꯤ ꯁꯤꯗꯤ ꯀꯥꯏ ꯍꯥꯏꯅꯣ ꯁꯤ ꯍꯥꯏꯔꯒ ꯑꯩꯈꯣꯏ ꯃꯊꯪ ꯁꯨꯝ ꯅꯝꯖꯔꯛꯀꯦ ꯑꯗꯣ ꯁꯨꯃꯥꯏꯅ ꯂꯝꯕꯤꯗꯒ ꯁꯨꯃꯥꯏꯅ ꯂꯩꯕꯁꯦ ꯌꯥꯝ ꯐꯖꯩꯅꯦ ꯌꯦꯡꯕ ꯌꯥꯝ ꯅꯨꯡꯉꯥꯏꯌꯦ ꯑꯁ ꯂꯩꯈꯣꯝ ꯃꯌꯥꯝꯁꯦ ꯂꯣꯏꯔꯦ ꯑꯁ ꯂꯣꯏꯔꯦꯅꯦ ꯑꯩꯈꯣꯏ ꯊꯧꯔꯤꯕ ꯒꯥꯔꯤꯁꯤꯡꯁꯤꯁꯨ ꯌꯥꯝꯅ ꯗꯦꯀꯣꯔꯦꯁꯟꯁꯦ ꯑꯩꯈꯣꯏ ꯊꯧꯗꯗꯕ ꯍꯥꯏꯇꯥꯔꯦꯅꯦꯀꯣ ꯁꯣꯏꯒꯗ꯭ꯔꯥ ꯈꯣꯠꯀꯗ꯭ꯔꯥꯅ ꯑꯩꯈꯣꯏ ꯅꯥꯀꯟꯗ ꯊꯩꯔ ꯆꯠꯂꯦꯕ ꯌꯥꯝ ꯐꯖꯕ ꯍꯥꯏꯇꯥꯔꯦ ꯌꯦꯡꯕꯨ ꯌꯦꯡꯅꯤꯡꯉꯤꯅꯦ ꯉꯥꯏꯍꯥꯛꯇꯪꯕꯨ ꯌꯦꯡꯈꯤꯒꯦꯅꯦ ꯌꯥꯝ ꯅꯨꯡꯉꯥꯏꯅꯦ ꯁꯤ ꯆꯠꯂꯤꯁꯤꯡꯁꯦ ꯌꯦꯡꯉꯣ ꯊꯧꯗꯗꯣꯏꯁꯦ ꯌꯦꯡꯉꯣ ꯑꯩꯈꯣꯏ ꯂꯝꯕꯤꯗ ꯗꯦꯀꯣꯔꯦꯁꯟꯁꯦ ꯊꯧꯗꯔꯒꯗꯤ ꯕꯦꯔꯥ ꯀꯥꯗꯣꯏꯕ ꯑꯗꯨꯅ ꯊꯧꯗꯗꯕꯤꯗ ꯑꯩꯈꯣꯏ ꯆꯨꯝꯗ ꯑꯗꯨꯝ ꯆꯠꯄ ꯍꯥꯏꯇꯥꯔꯦ ꯐꯖꯩ ꯌꯥꯝ ꯐꯖꯩ ꯑꯁꯨꯛꯀꯤ ꯃꯇꯤꯛ ꯌꯦꯡꯕ ꯅꯨꯡꯉꯥꯏ ꯑꯩꯈꯣꯏ ꯂꯝꯕꯤꯁꯦ ꯐꯩ ꯍꯥꯏ ꯑꯩꯈꯣꯏ ꯁꯦꯝꯃꯣꯁꯨ ꯍꯥꯏꯖꯔꯣꯏ ꯁꯦꯝꯅꯁꯨ ꯍꯥꯏꯖꯔꯣꯏ ꯐꯖꯃꯟꯕꯒꯤ ꯚꯤꯗꯤꯑꯣꯁꯤꯁꯨ ꯅꯝꯖꯔꯛꯄꯅꯤ ꯌꯥꯝꯅ ꯅꯨꯡꯉꯥꯏ ꯚꯤꯗꯤꯑꯣꯁꯦ ꯁꯨꯝꯕ ꯃꯐꯝ ꯀꯌꯥ ꯑꯃꯁꯨ ꯂꯩꯔꯝꯒꯅꯤ ꯑꯗꯣ ꯑꯩꯈꯣꯏ ꯑꯗꯨꯝ ꯃꯊꯪ ꯐꯖꯕ ꯑꯗꯨꯝ ꯅꯝꯃꯛꯀꯦ ꯐꯖꯕ ꯃꯐꯝ ꯌꯥꯝ ꯂꯩ ꯑꯩꯈꯣꯏ ꯃꯅꯤꯄꯨꯔꯗꯁꯨ ꯌꯥꯝ ꯊꯤꯅ ꯐꯖꯕ ꯃꯐꯝ ꯌꯥꯝ ꯊꯤꯅ ꯂꯩꯈ꯭ꯔꯖꯥꯠꯅꯤꯀꯣ ꯇꯣ ꯑꯩꯈꯣꯏꯒꯤ ꯌꯦꯡꯉꯣ ꯑꯩꯈꯣꯏ ꯂꯝꯕꯤ ꯆꯨꯞꯅ ꯂꯥꯛꯆꯕꯁꯦ ꯗꯛ ꯂꯥꯎ ꯊꯦꯛꯇꯣꯛꯈ꯭ꯔꯤꯁꯦ ꯑꯩꯈꯣꯏ ꯗꯦꯀꯣꯔꯦꯁꯟ ꯂꯩꯕꯒꯤꯅꯦꯕ ꯀꯩꯅꯣ ꯇꯧꯕ ꯌꯥꯗꯕ ꯇꯛꯈꯥꯏꯕ ꯌꯥꯗꯕ ꯗꯦꯀꯣꯔꯦꯁꯟꯗꯣ ꯅꯥꯀꯟꯗ ꯊꯩꯔ ꯆꯠꯅꯕ ꯍꯥꯏꯇꯥꯔꯦ ꯂꯝꯕꯤ ꯑꯁ꯭ꯋꯥꯏꯕ ꯅꯝꯕ ꯍꯧ ꯌꯥꯔꯦ ꯊꯣꯛꯅꯔꯤꯁꯦ ꯒꯥꯔꯤ